Matamgi Manipuri Wari ki YouTube channel asubu tabiriba kwai pumnamakpu taramna ukjari. Ngasi muktaminarasi Laibak mari suba tangkak. Satna Laisido masadu kaino mai tawkre. Laisina kaino ngasigi numisibu aibo. Ai kari haiduino kari khalamgane. Sanahalna kaidore amu mangladya tongkhalodana. Laisi gari do tongkhali. Asumna gari do thorokpana yum yoroi. Laisina yare swaida khamo. Fazana changmuko. Hoi nangsu chatlo. Laisi yum changbaga phi hongaga thobi hoida lakpada amu punsibaga lambida thengnari. Laisi wa amata ngangde lalurabanina. Punsibana Laisi gari karo Soibam tu chaluse. Da ai la aroige. Yaroi karo di karo. Laisi upai lete gari tu kakhatli. Punsiba gari start tawraga Thawbalom da thorai. Laisina kaidana chatisiboda. Yora khangni. Adune hanglise kaidanoba. Punsiba gari do Thawbal athokpamgi Turen mapal lomgi side ta leiba lambi du da thawjili. Aduga waiting set ama leriba mapa du da gari do khami. Punsiba Laisi nangna tawrisi kaino. Laisi kumde tumina adumak lei. Punsibana aina hanglise nangondane kumo. Ai soikreda. Aina nangse asukki matik thajarubane nungsirubane. Aduga aina khalambagi ona tainabada nangna tawrakpasidi kitang nungaite. Aigi nangmu punsigi oigi haina phau khallurabane. Da aikhoini lapthoknarasi. Aigi nangonde lapthokko sungongamo. Please adumaina haigano da. Aina su nangonda please hairisini. Aingonda breakup ki wapalakano. Aidi nanga natana kanamataga luhumbangamo. That my last decision. Ani do ngaihaktan tumin lainay. Punsibana lao chalase yumda. Gari do thobi koi thongal mapada khami. Punsibana ichal thobi ga chaminaro chapose. Aisu chatlage. Hoi lehorage. Laisi thobi koi da changlai. Thoibi irujaba loibada ngairibagi dress change tawba tanja orami. Thoibina haima hala abo. Laisi karimta khumde pamungda phat phamthai. Thoibina Laisia kaidorage nangbo. Ai ngasidi sibaga chap manari thoibi. Tayaiga thengnadrabo sanahal unari ngaida. Nangdi kamaina khangliba. Tayaido ngasai phone torami. Wakal su khara nungai tabagi mo male. Ado nang huji kadai digi halaino. Laisi wari pumba thoibida loina li. Thoibina as nangi pibam sidi ludori he. Thoibia ai mathai amna sari. Sanahal na mo khangkradi kamdogani. Ibema nang dorbati ongi ga olo. Kamaina onduino. As yare se. Tho main lakjarani. Aidina hana haijabani. Nangna lawdabani. Anil kapur makrang sagai dore. Yare nangsu yam tanindre. Kaino no entry gi wari dune. Ngasi amuka yengsiro. Kamaina handle tawe habada. Thoibia ai chinthirakani ko. I karakani. Thoibi Laisi da laknabi. Thoibina Anil kapur gi maraibak sidi. Laisi nang ko nang haisini nang. Kadai piro asapo tum chatoke. Amuka su thoibi Laisi da laknaba horai. Kakcheng amadi kang ani sangnana chikhaibirene. Oh nungaite da kakcheng se. Thoi nang ko nang yam horokanu ko. Phagi tobani ba. Aigi masak phajabi imanabi se unglaga leibado nungaitabagi phagi tobani noknaba. Se no oba. Tanjadu da punsibagi phone thoibida lai. Thoibina Laisi tayai ne. Paikhatlo. Tayai. Ichan tombia Laisi gi number do chatte nang muta hangbigiro. Aigi nakta leiriye pahalake.
Thoibi Laisida phone do piramlaga kaadagi thokre. Laisina taye hairo phone chatrisi karigino khangde. Laisi please nang aibu thadoklamge khanganu ko. Da please Laisi. Tanja aduda Sanahalgi phone lai. Punsibana kanagi phone lai dubo. Yunggi phone ne ai ngasai handriye. Fare fare ai thamage. Phone hek thamkibaga Laisi Sanahalgi phone do paikhatli. Laisina hello kaigino adu koina pairaktride. Mapanda lairamba aduda tahodabane. Kaidaromino kaisu taude. Kaino nang nasa nungaitabro isuk suktharidubo. Kaisu taude mi. Ado ꯑꯩꯈꯣꯏꯒꯤ ꯌꯨꯝꯒꯤ ꯃꯤ ꯊꯥꯔꯛꯑꯒꯦ ꯅꯣꯏꯗ ꯅꯠꯇ꯭ꯔꯒ ꯆꯦꯜꯂꯁꯤꯕ ꯅꯪꯒꯤ ꯑꯗꯨꯒꯤ ꯋꯥꯗꯣ ꯑꯃꯨꯛ ꯍꯧꯔꯛꯑꯕ꯭ꯔꯥ ꯀꯩꯅꯣ ꯍꯧꯖꯤꯛ ꯑꯃꯨꯛ ꯀꯩꯗꯧꯈꯤꯒꯦ ꯍꯥꯏꯕꯅꯣ ꯑꯩꯗꯤ ꯃꯇꯝ ꯈꯔ ꯂꯩꯈꯤꯅꯤ ꯑꯩ ꯌꯨꯝꯒꯤ ꯃꯤꯅ ꯂꯨꯍꯣꯡꯉꯣ ꯍꯥꯏꯔꯛꯄꯗ ꯂꯣꯏꯔꯦ ꯅꯨꯄꯤ ꯑꯇꯣꯞꯄ ꯍꯥꯏꯅꯔꯒꯦꯒ ꯄꯪꯍꯥꯏꯗ ꯍꯥꯏꯔꯛꯑꯦꯕ ꯄ꯭ꯂꯤꯖ ꯂꯩꯁꯤ ꯂꯨꯍꯣꯡꯉꯁꯦꯕ ꯅꯨꯄꯤꯗꯨꯒ ꯍꯣꯡꯈ꯭ꯔꯣ ꯑꯩ ꯊꯝꯃꯦ ꯑꯁ ꯊꯝꯈ꯭ꯔꯦꯅꯦ ꯃꯁꯤꯒꯤ ꯅꯨꯄꯤꯁꯤꯅ ꯑꯩꯁꯦ ꯐꯖꯅ ꯑꯣꯠꯄꯖꯥꯅꯤꯀꯣ ꯒ꯭ꯔꯣ ꯒ꯭ꯔꯣ ꯍꯦꯛ ꯑꯣꯠꯄꯖꯥꯅꯤ ꯁꯣꯝꯗꯅ ꯄꯨꯟꯁꯤꯕ ꯊꯥꯅꯤꯜ ꯈꯣꯏꯗ ꯂꯥꯛꯏ ꯊꯥꯅꯤꯜꯅ ꯏꯇꯥꯎ ꯃꯗꯨꯒꯤ ꯀꯣꯛꯐꯥꯕꯤꯗꯣ ꯅꯝꯗꯅ ꯂꯧꯒꯗꯕꯅꯤ ꯏꯁ ꯃꯥꯅ ꯁꯥꯟꯅꯕꯤꯒ ꯇꯧꯔꯗꯅ ꯏꯇꯥꯎ ꯑꯩ ꯂꯩꯁꯤꯕꯨꯗꯤ ꯊꯃꯣꯏ ꯁꯦꯡꯅ ꯅꯨꯡꯁꯤꯔꯨꯔꯦ ꯀꯃꯥꯏꯅ ꯇꯧꯅꯤ ꯊꯥꯅꯤꯜ ꯄꯨꯟꯁꯤꯕꯒꯤ ꯃꯑꯣꯡꯗꯨꯗ ꯅꯨꯡꯉꯥꯏꯇꯦ ꯑꯗꯨꯕꯨ ꯀꯔꯤꯗ ꯍꯥꯏꯔꯨꯅꯤ ꯄꯨꯛꯅꯤꯡ ꯐꯥꯊꯕꯤꯕ ꯅꯠꯇꯅ ꯊꯥꯅꯤꯜꯅ ꯏꯇꯥꯎ ꯑꯩꯒꯤ ꯑꯣꯏꯅꯗꯤ ꯃꯥꯅ ꯃꯕꯨꯛ ꯁꯦꯡꯗꯕꯅꯤꯅ ꯌꯦꯠꯀꯗꯕꯅꯤ ꯃꯉꯣꯟꯗ ꯃꯥꯁꯨ ꯋꯥꯍꯟꯒꯗꯕꯅꯤ ꯅꯦꯛꯁꯦ ꯍꯟꯗꯛꯀꯤ ꯋꯦꯗꯅꯁꯗꯦ ꯅꯨꯃꯤꯠꯁꯦ ꯀꯣꯏꯔꯨꯁꯦ ꯍꯥꯏꯌꯨ ꯑꯗꯨꯒ ꯆꯦꯜꯂꯁꯦ ꯏꯇꯥꯎ ꯑꯗꯨꯅ ꯐꯒꯗ꯭ꯔꯥ ꯃꯗꯨ ꯅꯠꯇ꯭ꯔꯗꯤ ꯅꯪ ꯂꯩꯁꯤ ꯐꯪꯕꯒꯤ ꯋꯥ ꯂꯩꯇꯦꯅꯦ ꯑꯗꯨꯅ ꯐꯔꯗ꯭ꯔꯥ ꯏꯇꯥꯎ ꯁꯅꯥꯍꯜ ꯂꯩꯁꯤꯂꯦꯝꯕꯤ ꯄꯨꯟꯁꯤꯕ ꯑꯃꯗꯤ ꯊꯣꯏꯕꯤ ꯃꯈꯣꯏ ꯃꯔꯤꯒꯤ ꯂꯥꯏꯕꯛꯇ ꯀꯔꯤꯕꯨ ꯇꯝꯂꯤꯕ ꯅꯣꯡꯗꯝꯕ ꯃꯥꯅ ꯐꯅ ꯅꯨꯡꯁꯤꯅꯔꯕꯁꯨ ꯂꯥꯏꯕꯛꯇ ꯇꯝꯂꯝꯗ꯭ꯔꯕꯗꯤ ꯊꯨꯡꯒꯗꯕ ꯀꯌꯥꯅꯤ ꯑꯗꯨꯒ ꯁꯨꯈꯪ ꯈꯪꯅꯗꯕ ꯀꯌꯥ ꯑꯃꯁꯨ ꯂꯥꯏꯕꯛꯅ ꯇꯝꯂꯝꯂꯕꯗꯤ ꯄꯨꯟꯁꯤ ꯈꯣꯡꯂꯣꯏ ꯑꯣꯏꯅꯈꯤꯕꯁꯨ ꯀꯌꯥꯅꯤ ꯅꯨꯃꯤꯗꯥꯡꯒꯤ ꯃꯇꯝꯅꯤ ꯄꯨꯡ 9 ꯇꯥꯔꯛꯄ ꯑꯗꯨꯋꯥꯏꯗꯅꯤ ꯄꯨꯟꯁꯤꯕ ꯊꯣꯏꯕꯤꯗ ꯐꯣꯟ ꯇꯧꯔꯛꯏ ꯊꯣꯏꯕꯤꯅ ꯇꯌꯥꯏ ꯍꯥꯎ ꯏꯆꯟ ꯊꯣꯏꯕꯤꯕꯨ ꯆꯥꯛ ꯆꯥꯔꯕꯣ ꯆꯥꯔꯦ ꯇꯌꯥꯏꯗꯤ ꯑꯩꯁꯨ ꯆꯥꯔꯦ ꯑꯗꯣ ꯏꯆꯟ ꯊꯣꯏꯕꯤꯕꯨ ꯀꯩꯗꯧꯔꯝꯃꯤꯅꯣ ꯇꯨꯝꯃꯁꯤꯔꯥꯅ ꯇꯧꯔꯝꯃꯤꯅꯦ ꯐꯔꯦ ꯐꯔꯦ ꯑꯗꯨꯗꯤ ꯊꯝꯃꯒꯦ ꯊꯝꯈꯤꯅꯨ ꯇꯌꯥꯏ ꯇꯨꯝꯅꯤꯡꯗ꯭ꯔꯤꯌꯦ ꯑꯁꯨꯛ ꯌꯥꯝꯅ ꯎꯏꯒꯟꯈ꯭ꯔꯕ ꯇꯨꯡꯒꯟꯈ꯭ꯔꯕ ꯊꯣꯏꯕꯤꯅ ꯄꯨꯟꯁꯤꯕꯅ ꯐꯣꯟ ꯊꯝꯃꯒꯦ ꯍꯥꯏꯕꯗ ꯇꯨꯝꯅꯤꯡꯗ꯭ꯔꯦ ꯍꯥꯏꯔꯤꯕꯁꯤꯅ ꯀꯔꯤꯒꯤ ꯄꯨꯟꯁꯤꯕ ꯏꯆꯟ ꯇꯣꯝꯕꯤ ꯂꯩꯁꯤꯅ ꯑꯩꯉꯣꯟꯗ ꯃꯤꯅꯝꯂꯝꯕꯁꯦ ꯁꯤꯃꯇꯪꯗꯤ ꯑꯩ ꯈꯔ ꯅꯨꯡꯉꯥꯏꯇꯦ ꯇꯌꯥꯏ ꯑꯩꯗꯤ ꯈꯪꯗꯤꯌꯦ ꯅꯣꯏ ꯑꯅꯤ ꯍꯥꯟꯅꯗꯒꯤ ꯈꯪꯅꯕ ꯑꯣꯏꯅ ꯈꯜꯂꯨꯕꯅꯦ ꯄꯨꯟꯁꯤꯕ ꯃꯥꯒꯤ ꯄꯨꯟꯁꯤ ꯋꯥꯔꯤ ꯑꯋꯥ ꯅꯨꯡꯉꯥꯏ ꯄꯨꯝꯕ ꯊꯣꯏꯕꯤꯗ ꯁꯦꯌꯔ ꯇꯧꯏ ꯀꯞꯁꯨ ꯀꯞꯊꯣꯛꯂꯨꯔꯦ ꯇꯥꯡꯈꯨꯜ ꯅꯨꯄꯤ ꯂꯨꯁꯤꯅ ꯆꯤꯠ ꯇꯧꯔꯝꯕ ꯑꯗꯨꯗꯒꯤ ꯅꯨꯄꯤ ꯀꯣꯏꯖꯔꯛꯇꯕ ꯂꯩꯁꯤ ꯊꯦꯡꯅꯕꯗꯒꯤ ꯅꯧꯅ ꯅꯨꯡꯁꯤ ꯌꯦꯅꯤꯡ ꯍꯨꯜꯂꯛꯈꯤꯕ ꯃꯥꯒꯤ ꯊꯃꯣꯏ ꯏꯍꯨꯜ ꯄꯨꯝꯕ ꯉꯁꯤꯗꯤ ꯊꯣꯏꯕꯤꯗ ꯁꯦꯌꯔ ꯇꯧꯏ ꯊꯣꯏꯕꯤ ꯄꯨꯟꯁꯤꯕꯒꯤ ꯋꯥꯔꯤ ꯇꯥꯕꯗꯒꯤ ꯃꯤꯠꯇꯒꯤ ꯄꯤ ꯇꯥꯈꯤꯕ ꯈꯪꯍꯧꯗꯦ ꯀꯔꯤꯒꯨꯝꯕ ꯅꯪꯒꯤ ꯑꯋꯥꯕꯗꯣ ꯑꯩꯅ ꯃꯍꯨꯠ ꯁꯤꯟꯕ ꯌꯥꯔꯝꯂꯕꯗꯤ ꯑꯩ ꯁꯣꯏꯗꯅ ꯅꯪꯒꯤ ꯃꯍꯨꯠ ꯁꯤꯜꯂꯝꯒꯗꯕꯅꯤ ꯇꯌꯥꯏ ꯑꯃꯔꯣꯝꯗ ꯅꯪꯗꯤ ꯑꯩꯒꯤ ꯏꯕꯨꯡꯃꯛꯅꯤ ꯀꯔꯝꯅꯕꯨ ꯅꯪꯒꯤ ꯃꯍꯨꯠ ꯁꯤꯟꯒꯅꯤ ꯀꯔꯤꯒꯤꯅꯣ ꯑꯩꯒꯤ ꯊꯃꯣꯏꯁꯦ ꯉꯁꯤꯗꯤ ꯑꯁꯨꯛꯀꯤ ꯃꯇꯤꯛ ꯁꯣꯟꯊꯔꯛꯂꯤꯕꯁꯤꯕꯨ ꯅꯥꯀꯜ ꯑꯃꯔꯣꯝꯗꯅ ꯂꯩꯁꯤꯗ ꯀꯔꯤ ꯍꯥꯏꯔꯒ ꯀꯟꯚꯤꯟꯁ ꯇꯧꯒꯅꯤ ꯍꯦ ꯅꯣꯡꯗꯝꯕ ꯀꯔꯤꯅꯣ ꯅꯪꯅ ꯑꯩꯉꯣꯟꯗ ꯇꯧꯕꯤꯔꯤꯕꯁꯤꯕꯨ ꯑꯩꯅ ꯇꯌꯥꯏꯕꯨ ꯏꯕꯨꯡꯃꯛꯅꯤ ꯈꯟꯕ ꯉꯝꯍꯟꯕꯤꯌꯨ ꯄꯨꯟꯁꯤꯕ ꯏꯆꯟꯊꯣꯏꯕꯤ ꯏꯆꯟꯊꯣꯏꯕꯤ ꯊꯣꯏꯕꯤ ꯋꯥꯈꯜ ꯑꯃꯗ ꯇꯥꯎꯔꯤꯉꯩꯗ ꯄꯨꯟꯁꯤꯕꯅ ꯐꯣꯟꯗ ꯀꯧꯔꯛꯄꯗꯣ ꯇꯥꯗꯦ ꯑꯃꯨꯛꯀ ꯀꯧꯔꯛꯏ ꯏꯆꯟꯊꯣꯏꯕꯤ ꯇꯥꯕ꯭ꯔꯣ ꯊꯣꯏꯕꯤ ꯑꯐꯤꯡ ꯑꯐꯥꯏ ꯑꯣꯏꯅ ꯈꯨꯝꯃꯛꯏ ꯇꯌꯥꯏ ꯊꯣꯏꯕꯤꯒꯤ ꯈꯣꯟꯖꯦꯜ ꯀꯞꯄꯨꯕꯒꯤ ꯈꯣꯟꯁꯤ ꯆꯪꯉꯤ ꯄꯨꯟꯁꯤꯕꯅ ꯏꯆꯟꯊꯣꯏꯕꯤ ꯅꯪ ꯀꯞꯄꯕꯣ ꯀꯞꯇꯤꯌꯦ ꯇꯌꯥꯏ ꯑꯣꯏꯗꯕ ꯉꯥꯡꯒꯅꯨ ꯅꯪ ꯀꯞꯄꯦ ꯅꯕꯨꯡ ꯑꯩꯒꯤ ꯋꯥꯔꯤꯁꯤꯅ ꯏꯆꯟꯕꯨꯁꯨ ꯀꯞꯍꯜꯂꯕ ꯇꯌꯥꯏꯅ ꯌꯥꯝ ꯋꯥꯖꯕꯗꯣ ꯑꯗꯨꯗ ꯁꯨꯝ ꯀꯞꯅꯤꯡꯂꯛꯄ ꯏꯆꯟ ꯃꯉꯥꯏꯔꯦ ꯅꯕꯨꯡꯒꯤ ꯑꯋꯥꯕ ꯈꯟꯕꯤꯔꯤꯁꯦ ꯑꯗꯣ
ꯂꯩꯁꯤꯒ ꯄꯥꯎ ꯐꯥꯎꯅꯗ꯭ꯔꯣ? ꯐꯣꯟ ꯆꯠꯇꯤꯌꯦ. ꯑꯣ, ꯑꯩ ꯍꯪꯕꯤꯒꯦ, ꯄꯥꯏꯌꯨꯀꯣ. ꯊꯣꯏꯕꯤ ꯂꯩꯁꯤꯗ ꯐꯣꯟ ꯇꯧꯏ, ꯑꯗꯨꯕꯨ ꯋꯦꯇꯤꯡ ꯂꯩꯔꯝꯃꯤ. ꯁꯅꯥꯍꯜꯒ ꯋꯥꯔꯤ ꯁꯥꯟꯅꯕ ꯑꯣꯏꯔꯝꯒꯅꯤ ꯍꯥꯏꯕ ꯈꯪꯏ, ꯐꯠ ꯊꯝꯖꯤꯜꯂꯤ. ꯊꯣꯏꯕꯤ ꯇꯉꯥꯏ ꯐꯗꯅ ꯑꯣꯏꯗꯕ ꯉꯥꯡꯗꯕ ꯌꯥꯗꯗꯅ ꯉꯥꯡꯏ. ꯑꯆꯨꯝꯕ ꯍꯥꯏꯔꯗꯤ ꯄꯨꯟꯁꯤꯕꯗꯣ ꯃꯊ꯭ꯋꯥꯏ ꯅꯨꯡꯉꯥꯏꯔꯔꯣꯏ ꯈꯟꯗꯨꯅ. ꯇꯌꯥꯏ, ꯅꯣ ꯔꯤꯆꯦꯕꯜ ꯍꯥꯏꯔꯛꯑꯦ. ꯍꯣꯏꯗ, ꯑꯣꯏꯔꯁꯅꯨ. ꯑꯗꯣ ꯋꯦꯗꯅꯦꯁꯗꯦ ꯅꯨꯃꯤꯠꯇ ꯎꯅꯁꯦ ꯍꯥꯏꯌꯦꯅ ꯅꯪꯅ ꯑꯃꯨꯛꯇ ꯇꯝꯕꯤꯌꯣ. ꯍꯣꯏ ꯇꯌꯥꯏ, ꯍꯥꯏꯒꯦ. ꯑꯗꯨꯗꯤ ꯑꯩ ꯊꯝꯃꯒꯦ. ꯒꯨꯗ ꯅꯥꯏꯠ. ꯒꯨꯗ ꯅꯥꯏꯠ. ꯄꯨꯟꯁꯤꯕ ꯐꯣꯟ ꯊꯝꯈ꯭ꯔꯦ. ꯊꯣꯏꯕꯤꯗꯤ ꯇꯨꯝꯕ ꯌꯥꯗꯅ ꯂꯩꯍꯧꯏ. ꯍꯦ ꯇꯥꯏꯕꯪ ꯁꯦꯝꯕ ꯃꯄꯨ, ꯇꯌꯥꯏꯁꯦ ꯑꯩꯒꯤ ꯍꯦꯛ ꯄꯣꯛꯃꯤꯟꯅꯕ ꯏꯕꯨꯡꯃꯛꯅꯦ ꯑꯃꯨꯛꯇ ꯈꯜꯍꯟꯕꯤꯌꯨꯕ, ꯄ꯭ꯂꯤꯖ. ꯑꯩꯒꯤ ꯋꯥꯈꯜꯁꯦ ꯌꯥꯝꯅ ꯐꯠꯇ꯭ꯔꯦ. ꯑꯃꯨꯛꯇꯪ ꯑꯆꯨꯝꯕ ꯂꯝꯕꯤꯗꯨꯗ ꯄꯨꯁꯤꯟꯕꯤꯌꯨ. ꯑꯩ ꯌꯥꯝꯅ ꯋꯥꯔꯦ. ꯊꯣꯏꯕꯤ, ꯅꯪ ꯊꯧꯅꯥ ꯂꯩꯌꯨ. ꯅꯪ ꯑꯗꯨꯃꯥꯏꯅ ꯁꯣꯟꯊꯕ ꯌꯥꯗꯦ. ꯅꯪꯒꯤ ꯅꯊꯧ ꯌꯥꯝꯅ ꯋꯥꯠꯂꯤ. ꯃꯤꯒꯤ ꯅꯨꯡꯁꯤꯅꯕ ꯅꯨꯄꯥꯁꯤꯗ ꯅꯪꯅ ꯌꯦꯡꯂꯤꯕ ꯃꯤꯠꯌꯦꯡ, ꯈꯜꯂꯤꯕ ꯋꯥꯈꯜꯗꯨꯕꯨ ꯀꯔꯤꯅꯣ? ꯅꯪꯕꯨ ꯉꯥꯎꯔꯕ꯭ꯔꯣ? ꯍꯥ? ꯑꯗꯨꯒꯨꯝꯕ ꯆꯥꯎꯈꯠꯇꯕ ꯋꯥꯈꯜꯗꯨꯗꯤ ꯃꯤ ꯃꯆꯥꯅ ꯇꯧꯒꯗꯕꯅꯦ, ꯈꯪꯉꯕ? ꯑꯩꯁꯨ ꯈꯪꯉꯤ. ꯅꯪꯅ ꯄꯨꯟꯁꯤꯕꯕꯨ ꯑꯍꯥꯟꯕ ꯍꯦꯛ ꯎꯖꯈꯤꯕ ꯅꯨꯃꯤꯠꯇꯨꯗ ꯅꯨꯡꯁꯤꯖꯈꯤ ꯍꯥꯏꯕ. ꯑꯗꯨꯕꯨ ꯃꯥ ꯅꯪꯒꯤ ꯅꯔꯥꯏꯕꯛꯇ ꯇꯝꯕ ꯃꯤ ꯅꯠꯇꯦ. ꯅꯪꯒꯤꯁꯨ ꯇꯥꯏꯕꯪ ꯁꯦꯝꯕ ꯃꯄꯨ ꯃꯥꯅ ꯁꯣꯏꯗꯅ ꯅꯪꯒꯤ ꯂꯥꯏꯕꯛꯇ ꯅꯪꯕꯨ ꯊꯃꯣꯏ ꯁꯦꯡꯅ ꯅꯨꯡꯁꯤꯖꯕ ꯃꯤꯗꯣ ꯄꯤꯅꯕ ꯀꯟꯅ ꯊꯤꯔꯤꯕꯅꯦ. ꯋꯥꯈꯜ ꯆꯥꯎꯊꯣꯛꯑꯣ. ꯅꯁꯥꯒꯤ ꯀꯦꯔꯤꯌꯔꯗ ꯃꯥꯏ ꯑꯣꯟꯁꯤꯜꯂꯨ. ꯊꯣꯏꯕꯤ ꯇꯨꯝꯂꯝꯕꯗꯒꯤ ꯐꯨꯛ ꯍꯧꯒꯠꯂꯛꯏ. ꯀꯩꯅꯣ? ꯍꯧꯖꯤꯛꯀꯤꯗꯨꯕꯨ ꯀꯅꯥ ꯑꯣꯏꯔꯖꯥꯠꯅꯣ? ꯑꯩꯉꯣꯟꯗ ꯍꯥꯏꯔꯝꯃꯤꯕ ꯃꯌꯥꯝꯗꯨꯕꯣ? ꯑꯣ, ꯃꯪ ꯑꯣꯏꯔ ꯃꯥꯜꯂꯦ. ꯑꯩꯁꯦ ꯋꯥꯈꯜ ꯌꯥꯝꯅ ꯍꯦꯟꯖꯤꯟꯅ ꯈꯜꯂ ꯃꯥꯜꯂꯦ. ꯊꯣꯏꯕꯤ, ꯄꯨꯟꯁꯤꯕꯁꯦ ꯅꯪꯒꯤ ꯍꯦꯛ ꯄꯣꯛꯃꯤꯟꯅꯕ ꯅꯕꯨꯡꯅꯤꯀꯣ. ꯅꯪ ꯒ꯭ꯌꯥꯟ ꯇꯥꯔꯣꯀꯣ. ꯐꯤꯜꯇꯔꯗꯒꯤ ꯏꯁꯤꯡ ꯌꯥꯔꯒ ꯏꯁꯤꯡ ꯊꯛꯏ. ꯑꯁ, ꯑꯩ ꯇꯨꯝꯕꯅ ꯐꯔꯦꯗ. ꯇꯨꯏꯁꯟꯁꯨ ꯆꯠꯇꯣꯏꯅꯤꯅ. ꯑꯁꯨꯝꯅ ꯑꯍꯤꯡꯗꯣ ꯍꯧꯈ꯭ꯔꯦ. ꯃꯊꯪꯒꯤ ꯅꯨꯃꯤꯠꯀꯤ ꯅꯨꯃꯤꯗꯥꯡ ꯋꯥꯏꯔꯝꯅꯤ. ꯊꯣꯏꯕꯤ ꯂꯩꯁꯤ ꯈꯣꯏꯗ ꯂꯥꯛꯏ. ꯊꯣꯏꯕꯤꯅ, ꯂꯩꯁꯤ, ꯍꯥꯎ, ꯆꯪꯂꯛꯑꯣ ꯑꯩꯒꯤ ꯀꯥꯗ. ꯊꯣꯏꯕꯤꯅ, ꯅꯪꯒꯤ ꯅꯝꯕꯔ ꯆꯠꯇꯦꯌꯦ. ꯑꯗꯨꯒꯤ ꯇꯌꯥꯏꯗꯣ ꯑꯩꯉꯣꯟꯗ ꯑꯗꯨꯝ ꯐꯣꯟ ꯇꯧꯔꯛꯏ. ꯑꯩꯅ ꯉꯔꯥꯡ ꯋꯦꯇꯤꯡ ꯆꯪꯉꯛꯄꯗꯣ ꯃꯥ ꯐꯣꯟ ꯄꯥꯏꯔꯤꯅꯤ. ꯅꯪ ꯁꯅꯥꯍꯜꯒ ꯋꯥꯔꯤ ꯁꯥꯟꯅꯕ ꯑꯣꯏꯔꯝꯒꯅꯤꯅ ꯑꯩ ꯑꯗꯨꯝ ꯊꯝꯃꯕꯅꯦ. ꯑꯩꯅ ꯕ꯭ꯂꯣꯛ ꯊꯝꯈꯤꯕꯅꯦ. ꯅꯪ ꯋꯥꯈꯜ ꯃꯨꯟꯅ ꯈꯜꯂꯣ. ꯑꯗꯨꯒ ꯗꯤꯁꯤꯖꯟ ꯑꯃ ꯂꯧꯔꯣ. ꯑꯗꯨꯒ ꯍꯥꯏꯗꯣꯛꯈ꯭ꯔꯣ. ꯊꯣꯏ, ꯑꯩ ꯀꯔꯤ ꯍꯥꯏꯗꯣꯏꯅꯣ ꯈꯪꯗ꯭ꯔꯦ. ꯑꯩ ꯒ꯭ꯌꯥꯟ ꯇꯥꯗ꯭ꯔꯦ. ꯁꯤ ꯌꯧꯅ ꯃꯊꯥ ꯁꯥꯅꯤ ꯍꯥꯏ ꯐꯥꯎꯕ ꯈꯜꯂꯨꯗꯦ ꯑꯩ. ꯑꯗꯨꯅꯦ ꯍꯥꯏꯁꯦ. ꯑꯗꯣ ꯇꯌꯥꯏꯅꯅꯦ ꯋꯦꯗꯅꯦꯁꯗꯦ ꯅꯨꯃꯤꯠꯇ ꯎꯅꯁꯦ ꯍꯥꯏꯔꯛꯄꯅꯦ. ꯑꯗꯨ ꯎꯅꯔꯨꯔꯣ. ꯑꯗꯨꯗ ꯑꯁꯦꯡꯕ ꯋꯥꯗꯣ ꯑꯗꯨꯝ ꯍꯥꯏꯔꯝꯃꯨ. ꯅꯪꯒꯤ ꯊꯃꯣꯏꯅ ꯆꯨꯝꯃꯦ ꯈꯟꯕꯗꯣ ꯑꯗꯨ ꯑꯗꯨꯝ ꯍꯥꯏꯔꯝꯃꯨ. ꯑꯗꯨ ꯆꯨꯝꯃꯕꯅꯦ. ꯃꯔꯝꯗꯤ ꯊꯃꯣꯏꯗꯤꯅꯦ ꯃꯇꯝ ꯄꯨꯝꯕꯗ ꯑꯔꯥꯟꯕ ꯍꯥꯏꯗꯕꯅꯦ. ꯍꯣꯏ, ꯑꯩ ꯕ꯭ꯂꯣꯛꯁꯨ ꯍꯥꯡꯉꯒꯦ. ꯃꯥꯏ ꯅꯝꯕꯔꯗꯣ ꯑꯝꯇ ꯍꯥꯏꯔꯛꯑꯣ. ꯀꯩꯅꯣ? ꯃꯥꯏ ꯅꯝꯕꯔ ꯀꯛꯈ꯭ꯔꯕ꯭ꯔꯣ? ꯑꯁ, ꯑꯣꯟꯊꯣꯛꯅ ꯊꯨꯈ꯭ꯔꯦꯍꯦ ꯅꯪꯁꯤꯁꯨ. ꯁꯤꯗ ꯂꯩꯔꯦ. ꯂꯩꯁꯤ ꯅꯝꯕꯔ ꯂꯧꯔꯒ ꯁꯦꯚ ꯇꯧꯁꯤꯜꯂꯤ. ꯑꯗꯨꯒ ꯕ꯭ꯂꯣꯛ ꯍꯥꯡꯉꯤ. ꯐꯣꯟꯗꯣ ꯐꯠ ꯇꯧꯁꯤꯜꯂꯤ. ꯊꯣꯏꯕꯤꯅ, ꯑꯩ ꯃꯄꯥꯟ ꯊꯣꯛꯅꯤꯡꯉꯦ. ꯃꯄꯥꯟ ꯊꯣꯛꯎꯒꯦꯀꯣ. ꯇꯁꯦꯡꯕꯗꯤ ꯊꯣꯏꯕꯤ ꯃꯄꯥꯟ ꯊꯣꯛꯅꯤꯡꯕꯗꯤ ꯅꯠꯇꯦ. ꯑꯗꯨꯕꯨ ꯀꯔꯤꯒꯤꯅꯣ ꯈꯪꯗꯦ ꯃꯥꯅ ꯃꯄꯥꯟꯗ ꯊꯣꯛꯈ꯭ꯔꯤꯕ. ꯂꯩꯁꯤꯅ, ꯗꯥ, ꯄꯨꯡ ꯀꯌꯥꯗ ꯂꯥꯛꯇꯣꯏꯅꯣ? 2ꯗ ꯂꯥꯛꯀꯦ. ꯑꯩꯁꯨ ꯁꯨꯇꯤ ꯂꯧꯔꯒꯦ ꯅꯨꯃꯤꯠꯇꯣ. ꯑꯗꯨꯗ ꯂꯩꯁꯤ, ꯅꯪ ꯑꯩꯕꯨ ꯀꯌꯥꯝ ꯅꯨꯡꯁꯤ? ꯅꯨꯡꯁꯤ. ꯑꯩꯗꯤ ꯗꯥꯕꯨ ꯌꯥꯝꯅ ꯅꯨꯡꯁꯤꯔꯨꯔꯦ. ꯊꯣꯏꯕꯤꯗꯤ ꯋꯥꯔꯤ ꯁꯥꯟꯅꯕ ꯂꯣꯏꯔꯝꯂꯅꯤ ꯈꯟꯗꯨꯅ ꯆꯪꯂꯛꯄꯗ ꯂꯩꯁꯤꯅ ꯄꯨꯟꯁꯤꯕꯗ ꯅꯨꯡꯁꯤ ꯍꯥꯏꯕꯒꯤ ꯇꯟꯖꯥ ꯍꯦꯛ ꯑꯣꯏꯔꯤ. ꯊꯣꯏꯕꯤ ꯂꯩꯁꯤꯒꯤ ꯃꯅꯥꯛ ꯆꯪꯂꯝꯗꯅ ꯊꯣꯡꯖꯤꯟꯗꯒꯤ ꯑꯗꯨꯃꯛ ꯍꯟꯈ꯭ꯔꯦ. ꯅꯨꯃꯤꯗꯥꯡꯒꯤ ꯃꯇꯝꯅꯤ. ꯊꯣꯏꯕꯤ ꯑꯦꯁꯥꯏꯟꯃꯦꯟ ꯀꯟꯅ ꯇꯧꯔꯤ. ꯇꯟꯖꯥ ꯑꯗꯨꯗ MUꯒꯤ ꯃꯃꯥꯟꯅꯕꯤ ꯉꯥꯟꯊꯣꯏ ꯐꯣꯟ ꯇꯧꯔꯛꯏ. ꯉꯥꯟꯊꯣꯏꯅ, ꯊꯣꯏꯕꯤ, ꯀꯩꯗꯧꯔꯤꯒꯦ? ꯑꯦꯁꯥꯏꯟꯃꯦꯟ ꯇꯧꯔꯤꯌꯦ. ꯑꯣ, ꯍꯪꯆꯤꯠꯇꯣ ꯑꯩꯈꯣꯏ ꯑꯉꯥꯡꯒꯤ ꯆꯨꯔꯥꯀꯣꯔꯣꯟꯅꯦ. ꯅꯪꯁꯨ ꯌꯥꯎꯁꯦ. ꯂꯥꯛꯎꯀꯣ. ꯌꯥꯎꯁꯪ ꯃꯩ ꯊꯥꯕꯒꯤ ꯁꯨꯇꯤꯁꯨ ꯑꯣꯏꯔꯕꯅꯤꯅ ꯀꯣ. ꯑꯗꯣ ꯌꯨꯝꯗ ꯐꯖꯅ ꯍꯥꯏꯔꯝꯃꯣ. ꯀ꯭ꯂꯥꯁ ꯍꯦꯛ ꯂꯣꯏꯕꯒꯅꯦ ꯑꯩꯈꯣꯏꯗ ꯑꯗꯨꯝ ꯆꯪꯂꯛꯑꯣꯕ ꯀꯣ. ꯍꯣꯏ, ꯆꯪꯉꯛꯀꯦ. ꯑꯗꯣ ꯅꯪꯅ ꯍꯥꯏꯁꯦ ꯑꯍꯤꯡ ꯂꯩꯁꯦ ꯍꯥꯏꯔꯣ? ꯍꯣꯏ, ꯂꯩꯁꯤ ꯀꯩꯅꯣ. ꯑꯗꯣ ꯏꯃꯥꯒ ꯏꯅꯝꯃꯒꯗ ꯍꯪꯉꯛꯈꯤꯒꯦꯕ, ꯑꯗꯨꯒ ꯍꯥꯏꯔꯛꯀꯦ. ꯑꯗꯣ ꯅꯪꯕꯨ ꯀꯩꯗꯧꯔꯝꯃꯤꯅꯣ? ꯑꯁ ꯏꯕꯦꯝꯃ, ꯁꯤꯗꯣꯔꯦ ꯋꯥꯕꯗ. ꯐꯤ ꯃꯌꯥꯝ ꯑꯃ ꯁꯨꯔꯨꯕꯒꯤ ꯂꯣꯏꯗ ꯉꯥꯏꯔꯤꯌꯦ. ꯂꯣꯏꯔꯦ ꯏꯕꯦꯝꯃ ꯋꯥꯕꯗ.
ꯑꯣ ꯑꯗꯨꯗꯤ ꯅꯪ ꯍꯌꯦꯡ ꯀ꯭ꯂꯥꯁ ꯂꯥꯛꯑꯣꯏꯗꯣꯏꯔꯣ? ꯂꯥꯛꯀꯅꯤꯍꯦ, ꯀꯩꯗꯧꯕꯩ ꯂꯥꯛꯑꯣꯏꯗꯣꯏꯅꯣ? ꯀ꯭ꯂꯥꯁ ꯌꯥꯎꯗ ꯌꯥꯄꯣꯟꯇꯦ. ꯑꯗꯨꯅꯦꯕ ꯑꯩꯁꯨ ꯅꯪ ꯂꯥꯛꯇꯕꯁꯦ ꯅꯨꯡꯉꯥꯏꯇꯦꯉꯣ. ꯋꯥꯔꯤ ꯁꯥꯟꯅꯔꯤꯉꯩ ꯇꯟꯖꯥꯗꯨꯗ ꯄꯨꯟꯁꯤꯕꯒꯤ ꯋꯦꯇꯤꯡ ꯆꯪꯂꯛꯏ. ꯊꯣꯏꯕꯤꯗꯣ ꯄꯥꯈꯠꯆꯩ, ꯄꯨꯟꯁꯤꯕꯅ ꯂꯥꯟꯅ ꯈꯟꯈꯤꯅꯤ ꯈꯟꯗꯨꯅ. ꯊꯣꯏꯕꯤꯅ, ꯉꯥꯟꯊꯣꯏ ꯑꯩ ꯊꯝꯃꯒꯦ, ꯏꯅꯝꯃꯅ ꯁꯣꯝꯗ ꯑꯝꯇ ꯂꯥꯛꯑꯣ ꯍꯥꯏꯔꯦꯕ, ꯊꯝꯃꯦꯀꯣ. ꯄꯨꯟꯁꯤꯕꯒꯤ ꯐꯣꯟ ꯄꯥꯏꯈꯠꯂꯤ. ꯄꯨꯟꯁꯤꯕꯅ ꯍꯜꯂꯣ ꯍꯥꯏꯕ ꯅꯪꯗ꯭ꯔꯤꯉꯩꯗ ꯊꯣꯏꯕꯤꯅ, ꯇꯌꯥꯏ ꯑꯩ ꯏꯃꯥꯟꯅꯕꯤꯒꯤ ꯋꯥꯔꯤ ꯁꯥꯟꯅꯔꯝꯕꯅꯦ, ꯍꯌꯦꯡ ꯀ꯭ꯂꯥꯁ ꯂꯥꯛꯑꯣꯏꯗ꯭ꯔꯥꯅ ꯍꯪꯉꯛꯏꯕ. ꯄꯨꯟꯁꯤꯕꯗꯤ ꯊꯣꯏꯕꯤꯅ ꯁꯣꯔ ꯍꯣꯟꯗꯈꯩ ꯁꯩꯔꯦꯡ ꯊꯤꯕꯗꯧꯅ ꯊꯤꯔꯛꯄꯗꯨꯗ ꯅꯣꯛꯅꯤꯡꯂꯨꯔ ꯃꯥꯜꯂꯤ. ꯀꯟꯅ ꯅꯣꯛꯊꯣꯔꯛꯏ. ꯊꯣꯏꯕꯤꯅ, ꯇꯌꯥꯏ ꯀꯩꯗꯧꯔꯒꯦ? ꯀꯩꯁꯨ ꯇꯧꯗꯦꯗ, ꯅꯪꯒꯤ ꯃꯑꯣꯡꯗꯨꯗ ꯁꯨꯝ ꯅꯣꯛꯅꯤꯡꯉꯛꯄ. ꯑꯩ ꯀꯩꯝ ꯍꯥꯏꯗꯦꯀꯣ. ꯑꯁ ꯅꯠꯇꯦꯍꯦ, ꯁꯨꯝ ꯍꯪꯕꯅꯦ. ꯍꯣꯏꯅꯦ ꯍꯣꯏꯅꯦ, ꯏꯆꯟꯕꯨ ꯆꯥꯛ ꯆꯥꯔꯕꯣ? ꯆꯥꯔꯦ. ꯀꯩꯗꯧꯔꯝꯃꯤꯅꯣ ꯅꯪꯕꯣ? ꯑꯦꯁꯥꯏꯟꯃꯦꯟ ꯇꯧꯔꯝꯃꯤꯅꯦ. ꯑꯣ ꯑꯗꯨꯗꯤ ꯂꯣꯏꯁꯤꯟꯖꯔꯣ, ꯑꯩ ꯊꯝꯃꯒꯦ. ꯂꯣꯏꯔꯦ, ꯊꯝꯈꯤꯅꯨ ꯇꯌꯥꯏ. ꯑꯣ ꯑꯩꯗꯤ ꯑꯩꯅ ꯗꯤꯁꯇꯔꯕ ꯇꯧꯔꯕ꯭ꯔꯥꯅ ꯈꯜꯂꯨꯔꯕ. ꯂꯣꯏꯁꯨ ꯂꯣꯏꯗ꯭ꯔꯤꯕ ꯑꯦꯁꯥꯏꯟꯃꯦꯟꯗꯨꯕꯨ ꯊꯣꯏꯕꯤꯅ ꯂꯣꯏꯔꯦ ꯍꯥꯏꯖꯤꯜꯂꯤꯕꯗꯨꯅ ꯀꯔꯤꯒꯤ? ꯇꯁꯦꯡꯅ ꯊꯣꯏꯕꯤꯁꯦ ꯇꯌꯥꯏꯕꯨ ꯅꯨꯡꯁꯤꯔꯨꯔꯦ. ꯄꯨꯟꯁꯤꯕꯅ, ꯏꯆꯟ ꯊꯣꯏꯕꯤꯒꯤ ꯈꯣꯟꯖꯦꯜꯁꯦ ꯌꯥꯝꯅ ꯅꯨꯡꯁꯤ, ꯑꯉꯥꯡ ꯃꯆꯥꯒ ꯆꯞ ꯃꯥꯟꯅꯩ. ꯃꯤꯅꯁꯨ ꯑꯗꯨꯃꯥꯏꯅ ꯑꯗꯨꯝ ꯍꯥꯏꯔꯛꯑꯦ ꯇꯌꯥꯏ. ꯑꯩꯁꯦ ꯀ꯭ꯂꯥꯁ 9 ꯈꯛꯇꯪ ꯇꯝꯂꯤꯕ ꯑꯉꯥꯡ ꯃꯥꯜꯂꯦ ꯀꯥꯏꯅ ꯍꯥꯏꯔꯛꯏꯕ. ꯑꯩꯅ ꯃꯥꯁꯇꯔ ꯇꯝꯃꯦ ꯍꯥꯏꯔꯨꯕꯗꯅꯦ, ꯂꯥꯏꯔꯤꯛ ꯌꯥꯝꯅ ꯍꯩꯖꯅꯤꯡꯕꯤ, ꯂꯤꯖꯅꯤꯡꯕꯤ ꯁꯥꯏ ꯀꯥꯏꯅꯒ ꯍꯥꯏꯔꯤꯕ. ꯐꯠꯇ꯭ꯔꯣ ꯑꯉꯥꯡ ꯃꯥꯜꯂꯤꯗꯣ? ꯐꯠꯇꯦꯗ ꯀꯩꯁꯨ, ꯄꯥꯝꯗꯦ ꯑꯩ. ꯑꯦ ꯀꯔꯤꯒꯤ? ꯇꯌꯥꯏ ꯂꯩꯁꯤꯒ ꯄꯥꯎ ꯐꯥꯎꯅꯗ꯭ꯔꯣ? ꯋꯦꯇꯤꯡ ꯂꯩꯗ, ꯃꯣꯏ ꯁꯥꯏꯒ ꯋꯥꯔꯤ ꯁꯥꯟꯅꯕ ꯑꯣꯏꯔꯝꯒꯅꯤ. ꯁꯥꯟꯅꯔꯁꯟ, ꯉꯁꯤ ꯃꯉꯥꯏꯔꯦ ꯃꯥꯅ ꯁꯥꯟꯅꯒꯦꯅ ꯁꯥꯟꯅꯔꯕꯗ. ꯑꯦ ꯇꯌꯥꯏꯒꯤ ꯋꯥꯇꯥꯁꯤꯗꯤ ꯀꯩꯅꯣꯝꯅꯤꯍꯦ. ꯏꯆꯟ ꯊꯣꯏꯕꯤ, ꯂꯩꯁꯤꯁꯦ ꯍꯌꯦꯡ ꯑꯩꯈꯣꯏꯗ ꯄꯨꯔꯒꯦꯀꯣ. ꯋꯥꯍꯩꯗꯣ ꯇꯥꯕꯗ ꯊꯣꯏꯕꯤꯗꯤ ꯃꯁꯥꯗ ꯕ꯭ꯔꯖ ꯇꯥꯔꯛꯄꯣꯏ ꯅꯤꯡꯈ꯭ꯔꯦ. ꯑꯩꯒꯤ ꯑꯣꯏꯕꯁꯨ ꯌꯥꯔꯔꯣꯏꯗꯕ ꯃꯥꯕꯨ ꯑꯩꯅ ꯑꯁꯨꯛꯀꯤ ꯃꯇꯤꯛ ꯅꯨꯡꯁꯤꯔꯨꯔꯤꯕꯁꯤꯅ ꯀꯔꯤꯒꯤꯅꯣ? ꯊꯣꯏꯕꯤ ꯋꯥꯈꯜꯗꯨꯗ ꯂꯨꯞꯂꯤꯉꯩ ꯄꯨꯟꯁꯤꯕꯅ ꯉꯥꯡꯕ ꯇꯥꯗꯦ. ꯏꯆꯟ ꯊꯣꯏꯕꯤ, ꯍꯜꯂꯣ, ꯇꯥꯗ꯭ꯔꯕꯣ? ꯇꯥꯏꯌꯦ ꯇꯌꯥꯏ. ꯀꯩꯅꯣ ꯅꯪꯁꯨ ꯅꯃꯥꯟꯅꯕꯤꯁꯦ ꯑꯩꯉꯣꯟꯗ ꯄꯤꯅꯤꯡꯗꯕ ꯃꯥꯜꯂꯤꯗ. ꯑꯗꯨꯒꯤ ꯅꯠꯇꯦꯌꯦ ꯇꯌꯥꯏ. ꯑꯗꯨꯗꯤ ꯀꯔꯤꯒꯤ? ꯊꯣꯏꯕꯤ ꯃꯊꯟꯇ ꯀꯟꯇ꯭ꯔꯣꯜ ꯇꯧꯖꯩ, ꯑꯗꯨꯒ ꯐꯥꯒꯤ ꯇꯧꯔꯛꯏ. ꯃꯤ ꯏꯃꯥꯟꯅꯕꯤ ꯆꯠꯈꯤꯗꯣꯔꯦꯅ ꯅꯨꯡꯉꯥꯏꯇ꯭ꯔꯤꯅꯤꯅꯦ. ꯑꯗꯣ ꯏꯆꯟ ꯇꯣꯝꯕꯤ, ꯃꯉꯣꯟꯗꯗꯤ ꯍꯥꯏꯔꯨꯅꯨꯀꯣ, ꯃꯥ ꯈꯪꯍꯟꯗꯕꯤꯗ ꯆꯦꯟꯗꯣꯏꯅꯤ. ꯍꯣꯏ ꯇꯌꯥꯏ, ꯕꯦꯁ ꯑꯣꯐ ꯂꯛ. ꯑꯗꯣ ꯑꯩ ꯊꯝꯃꯒꯦ ꯇꯌꯥꯏ, ꯑꯌꯨꯛꯁꯨ ꯇꯨꯏꯁꯟ ꯆꯠꯄꯅꯤꯅ. ꯒꯨꯗ ꯅꯥꯏꯠ. ꯊꯣꯏꯕꯤ ꯐꯣꯟꯗꯣ ꯐꯠ ꯊꯝꯈꯤ. ꯊꯣꯏꯕꯤꯒꯤ ꯋꯥꯈꯜꯗ, ꯍꯣꯏꯗ ꯑꯩꯒꯤ ꯂꯥꯏꯕꯛꯇ ꯇꯝꯂꯝꯕꯗꯣ ꯉꯥꯏꯔꯒꯦ. ꯑꯁꯨꯝꯅ ꯑꯍꯤꯡꯗꯣ ꯍꯧꯈ꯭ꯔꯦ. ꯃꯊꯪꯒꯤ ꯅꯨꯃꯤꯠꯀꯤ ꯅꯨꯡꯊꯤꯜꯅꯤ. MUꯒꯤ ꯀ꯭ꯂꯥꯁ ꯂꯣꯏꯔꯗꯨꯅ ꯊꯣꯏꯕꯤ ꯉꯥꯟꯊꯣꯏ ꯍꯣꯏꯗ ꯆꯠꯅꯕ ꯄꯨꯂꯞ ꯊꯣꯛꯃꯤꯟꯅꯔꯛꯏ, ꯑꯣꯇꯣ ꯇꯣꯡꯉꯒ. ꯑꯗꯨꯒ ꯁꯤꯡꯖꯃꯩ ꯆꯤꯡꯉꯥ ꯃꯈꯥꯗ ꯈꯥꯝꯃꯤ. ꯊꯣꯏꯕꯤꯒ ꯉꯥꯟꯊꯣꯏꯒ ꯄꯨꯂꯞ ꯊꯣꯏꯕꯤꯒꯤ ꯌꯨꯝꯗ ꯆꯪꯂꯛꯏ. ꯃꯥꯡꯒꯣꯜꯗ ꯉꯥꯟꯊꯣꯏꯒꯤ ꯃꯅꯝꯃ ꯅꯨꯡꯁꯤꯇꯣꯝꯕꯤ ꯋꯥꯏ ꯁꯤꯠꯂꯝꯃꯤ. ꯅꯨꯡꯁꯤꯇꯣꯝꯕꯤꯅ, ꯏꯕꯦꯝꯃꯁꯤꯔꯣ ꯅꯪꯒꯤ ꯅꯃꯥꯟꯅꯕꯤ ꯈꯥꯡꯉꯕꯣꯛꯇꯒꯤ ꯊꯣꯏꯕꯤ ꯍꯥꯏꯕꯗꯣ? ꯃꯥꯅꯦ ꯏꯅꯝꯃ. ꯍꯩꯃꯥ, ꯑꯩꯗꯤ ꯀꯗꯥꯏꯗꯒꯤ ꯑꯉꯥꯡꯅꯣ ꯂꯥꯛꯃꯤꯟꯅꯔꯤꯁꯦꯅ ꯈꯜꯂꯨꯔꯤꯕꯅꯤꯅꯦ. ꯆꯪꯉꯣ ꯆꯪꯉꯣ, ꯆꯥ ꯂꯣꯜꯂꯒ ꯂꯩꯔꯕꯅꯦ, ꯊꯛꯃꯤꯟꯅꯔꯨꯔꯣ. ꯊꯣꯏꯕꯤ ꯂꯥꯛꯑꯣ ꯁꯣꯝꯗ, ꯑꯩꯒꯤ ꯀꯥꯗ, ꯀꯩꯝꯇ ꯀꯣꯏꯔꯨꯅꯨ. ꯆꯠꯂꯣꯍꯦ, ꯅꯪꯉꯣꯟꯗꯕꯨ ꯀꯔꯤꯒꯤ ꯀꯣꯏꯗꯣꯏꯅꯣ? ꯁꯣꯝꯗꯅ ꯌꯥꯏꯃꯅ, ꯑꯇꯣꯝꯕ ꯉꯁꯤꯗꯤ ꯉꯟꯅ ꯍꯜꯂꯛꯏꯁꯤꯕꯨ ꯀꯩꯗꯧꯔꯒꯦ? ꯄꯨꯟꯁꯤꯕꯅ, ꯊꯕꯛ ꯑꯃ ꯂꯩꯕ ꯑꯗꯨꯒꯤꯅꯦ ꯏꯃꯥ. ꯑꯗꯣ ꯍꯌꯦꯡꯗꯤ ꯅꯆꯦꯒꯤ ꯆꯨꯔꯥꯀꯣꯔꯣꯟꯅꯤ. ꯅꯌꯥꯝꯕꯁꯨ ꯂꯩꯇꯕꯅꯤꯅ ꯂꯨ ꯀꯣꯛꯄꯗꯣ ꯃꯥꯃꯅ ꯅꯠꯇ꯭ꯔꯗꯤ ꯌꯥꯗꯦ ꯍꯥꯏꯌꯦ. ꯑꯗꯨꯅ ꯇꯉꯥꯏ ꯐꯗꯅ ꯍꯌꯦꯡꯗꯤ ꯅꯪ ꯁꯨꯇꯤ ꯂꯧꯔꯣꯀꯣ. ꯍꯌꯦꯡꯗꯒꯤ ꯌꯥꯎꯁꯪꯅꯦ ꯏꯃꯥ, ꯑꯗꯨꯅ ꯃꯁꯥꯒꯤ ꯁꯨꯇꯤ ꯑꯗꯨꯝ ꯂꯩꯔꯦ ꯀꯩꯅꯣ. ꯍꯣꯏꯅꯦꯍꯦ, ꯆꯨꯝꯃꯤꯅꯦ. ꯑꯗꯣ ꯆꯍꯤꯁꯤꯒꯤ ꯑꯔꯣꯏꯕ ꯐꯥꯎꯕꯗꯅꯤꯀꯣ ꯅꯉꯣꯟꯗ ꯄꯤꯔꯤꯕ ꯃꯇꯝꯁꯦ, ꯃꯗꯨ ꯀꯥꯎꯅꯔꯣꯏꯁꯤꯀꯣ. ꯉꯁꯤ ꯄꯨꯔꯛꯇꯣꯏꯅꯦꯁꯦ ꯈꯪꯗ꯭ꯔꯤꯌꯦ. ꯍꯣꯏꯕ, ꯑꯩꯈꯣꯏ ꯃꯥꯁꯤꯗꯤꯕ ꯑꯗꯨꯝ ꯍꯥꯏꯔ ꯂꯩꯍꯦ. ꯑꯩ ꯆꯠꯂꯦ. ꯒꯥꯔꯤ ꯊꯧꯕ ꯍꯧꯔꯛꯄꯒ ꯂꯩꯁꯤꯗ ꯐꯣꯟ ꯇꯧꯁꯤꯜꯂꯤ.
Laisina, hello? Laisi, Lucilabo, ay lae. Oh, loire, Europaga hairo, thame. Laisi, Thobi the phone tawi. Thoibina. Laisia. Thoi, nang kyang watli gilak tuba. Haima, Laisia, ay di kawine, ngasi de ay yumda halo oye, ngantoy hoy de lairani. Kay kya? Moy manamay gi angang do, hayeng chora korone. Aduda isu yaw se hairiba. Hayeng di laktoy natro. Hayeng su thajade hangtit laktoy ni. As, ay di nang da hairan baga pung kaw kawre, nang sawbo yati ko. As, thoi, bit kate ihe. Hayeng di thabalay haye, kauna kangbida. Oo, moy sida su laye hayeng di. Ado nang butay hagu na ba satrabo. Satoy tawriye. Hoi hoi, adudi fajana satho uro. Adudi ay thamage. Bye, thameko. Thoibi hek thamkibaga punsiba phone laksili. Punsibana. Thongal da leire, lao. Hoi, thokla thamo. Laisi thoklai, punsiba laisi da nofet tawsili. Punsibana. Lao, karo. Chatlasi thengi. Laisi gari tongkhatli, aduga punsibaga chatkre. Gari manungda punsibana. Kadom do chachiga. Kakching doina chatlase. Hoi. Wangjing yoromdaida leiba NRL duda punsiba thau hapkena gari do thaujilli. Sanahalga mamanaba amagasu NRL adumaktada thau hangena thaujilai. Punsibana thau hanba loraduna thaudorokpaduga Sanahalna thaujilakpaduga thainarami. Mamanaba Bye, noi sai laisido natro, asige I-20 da nupa amaga chatkrise. Sanahalna Kadai no bye? Mani ne. Bye nang gari se, thausul amag yaudrabo. Yaurida, extra oina khara hapke tawbane. Laisidi Sanahalna mabu uhowi haiba khangde. Sanahalna Bye, adudi gari se tanase. Hoi, tung oirapna tanase, chingnadanaba. Adudi thawro bye. Sanahanga mamanabaga punsibagi gari do tanarai laptakna. Kakching garden yore, laisidi hauji phauba Sanahana inarai haiba khangde. Mamanabana Bye, phone tawsilo. Sanahalna Bye, pairo oi khangi. Aduna tawrose. Phare, chatlasilo, lehorosana. Sanahal mamanabagi mamangda yamnasu ikarami. Mamanabaduna Bye, haujikan nupi singse si ngaktane thajaba yaba amata nate. Sanahal karimata khumde tumina gari do tongli mapi su tapna tari. Somdana punsibana Laisia, nang se egi oijarage. Please, ngasi akoida chatkrase. Laisina Da, aingonda khanbagi matam kitang piyuba. Ngasi magti thumalai dana hairido. Phare phare, numit manganegi matam sida nang lepo. Yausang loibaga ay nang lobulake. Asumna numit ado hokre. Yausang may thaba numit ke ayukni, ngantoy hoygi yumdo marang tawi. Maya nupagi chorakura numit oibagi. Nungsi tombisu mopa nupa punsiba laktra haiduna isaw langi. Ngasiga oinadi matang asida wari asibu loisinjari. Hayeng amuk makha taminarasi.